ꯏꯟꯇꯔꯅꯦꯁꯅꯦꯜ ꯊꯥꯛꯇ ꯁꯛꯅꯥꯏꯔꯕ ꯂꯨꯀꯥꯅꯟ ꯈꯦꯇ꯭ꯔꯤꯃꯌꯨꯝ ꯏꯇꯤꯍꯥꯁꯤꯛꯀꯤ ꯋꯥꯔꯤꯗ ꯌꯨꯝꯐꯝ ꯑꯣꯏꯕ ꯚꯥꯔꯠ ꯁꯤꯟꯕ ꯊꯨꯡꯅ ꯔꯤꯂꯤꯖ ꯇꯧꯒꯗꯧꯔꯤꯕ ꯍꯤꯟꯗꯤ ꯑꯁꯥꯃꯤꯁ ꯐꯤꯂꯝ ꯕꯤꯔꯪꯒꯅꯥ ꯍꯥꯙꯣꯅꯤꯗ ꯂꯤꯗ ꯃꯦꯜ ꯑꯦꯛꯇꯔ ꯑꯣꯏꯅ ꯁꯛꯇꯝ ꯂꯥꯡꯂꯤ꯫ ꯁꯛꯅꯥꯏꯔꯕ ꯅꯦꯁꯅꯦꯜ ꯑꯦꯋꯥꯔꯗꯤ ꯁ꯭ꯔꯤ ꯕꯤꯁ꯭ꯋꯖꯤꯠ ꯕꯣꯔꯥꯒꯤ ꯂꯝꯖꯤꯡ ꯂꯝꯇꯥꯛ ꯃꯈꯥꯗ ꯄꯨꯊꯣꯛꯀꯗꯧꯔꯤꯕ ꯐꯤꯂꯝ ꯑꯁꯤꯕꯨ ꯄ꯭ꯔꯗ꯭ꯌꯨꯁ ꯇꯧꯔꯤꯕꯅ ꯁꯨꯇꯤꯌꯥ ꯗꯤꯕꯦꯂꯞꯃꯦꯟꯠ ꯀꯥꯎꯟꯁꯤꯜꯅꯤ꯫ ꯐꯤꯂꯝ ꯑꯁꯤ ꯑꯁꯥꯝꯒꯤ ꯆꯤꯐ ꯃꯤꯅꯤꯁꯇꯔ ꯁ꯭ꯔꯤ ꯍꯤꯃꯟꯇ ꯕꯤꯁ꯭ꯋꯥ ꯁꯔꯃꯒꯤ ꯃꯤꯠꯌꯦꯡ ꯃꯈꯥꯗ ꯄꯨꯊꯣꯛꯄ ꯌꯥꯝꯅ ꯃꯔꯨ ꯑꯣꯏꯕ ꯑꯁꯥꯝꯒꯤ ꯋꯥꯔꯤꯒ ꯁꯥꯒꯣꯟꯅꯕ ꯏꯇꯤꯍꯥꯁꯤꯛ ꯑꯣꯏꯕ ꯐꯤꯂꯝ ꯑꯃꯅꯤ, ꯑꯗꯨꯒ ꯅꯣꯔꯊ ꯏꯁ꯭ꯠ ꯏꯟꯗꯤꯌꯥꯒꯤ ꯃꯅꯨꯡꯗ ꯈ꯭ꯋꯥꯏꯗꯒꯤ ꯆꯥꯎꯅ ꯕꯖꯦꯠ ꯇꯧꯕ ꯐꯤꯂꯝ ꯑꯃꯁꯨ ꯑꯣꯏꯔꯤ꯫ ꯂꯨꯀꯥꯅꯟꯅ ꯂꯤꯗ ꯃꯦꯜ ꯑꯦꯛꯇꯔ ꯑꯣꯏꯅ ꯁꯛꯇꯝ ꯂꯥꯡꯂꯤꯕ ꯔꯣꯜ ꯑꯁꯤ ꯁꯨꯇꯤꯌꯥ ꯗꯥꯏꯅꯦꯁꯇꯤꯗ ꯑꯔꯣꯏꯕ ꯅꯤꯡꯊꯧ ꯑꯣꯏꯔꯝꯕ ꯍꯤꯁ ꯍꯥꯏꯅꯦꯁ ꯃꯍꯥꯔꯥꯖꯥ ꯅꯤꯇꯤꯄꯥꯜꯒꯤ ꯁꯛꯇꯝ ꯑꯗꯨꯅꯤ꯫ ꯂꯨꯀꯥꯅꯟꯅ ꯆꯍꯤ 4 ꯔꯣꯝ ꯆꯪꯅ national school of drama, new ꯗꯦꯜꯂꯤꯒꯤ ꯑꯦꯂꯨꯝꯅꯥꯏ ꯑꯣꯖꯥꯁꯤꯡꯒ ꯄꯨꯟꯅ ꯇ꯭ꯔꯦꯅꯤꯡ ꯇꯧꯗꯨꯅ ꯑꯦꯛꯇꯤꯡ ꯑꯃꯁꯨꯡ ꯑꯦꯛꯁꯟꯒꯤ ꯇꯣꯉꯥꯟ ꯇꯣꯉꯥꯟꯕ ꯋꯥꯔꯛꯁꯣꯞꯅꯆꯤꯡꯕ ꯌꯥꯎꯖꯔꯛꯂꯕ ꯃꯇꯨꯡ, ꯃꯍꯥꯛꯅ ꯀꯦꯔꯦꯛꯇꯔ ꯑꯁꯤꯒꯤ ꯃꯦꯜ ꯂꯤꯗ ꯑꯦꯛꯇꯔ ꯑꯣꯏꯅ ꯊꯧꯗꯥꯡ ꯂꯧꯈꯤꯕꯅꯤ꯫ ꯕꯣꯂꯤꯋꯨꯗꯀꯤ ꯁꯛꯅꯥꯏꯔꯕ ꯁꯩꯁꯛꯄ ꯄꯥꯄꯣꯟꯅ ꯐꯤꯂꯝꯒꯤ ꯃ꯭ꯌꯨꯖꯤꯛ ꯗꯥꯏꯔꯦꯛꯇꯔ ꯑꯃ ꯑꯣꯏꯅ ꯁꯔꯨꯛ ꯌꯥꯔꯤ꯫ DOPꯅ ꯁꯥꯎꯊ ꯐꯤꯂꯝ ꯏꯟꯗꯁꯇ꯭ꯔꯤꯒꯤ ꯁꯛꯅꯥꯏꯔꯕ ꯁ꯭ꯔꯤ ꯏꯁ꯭ꯋꯔꯅ ꯊꯧꯗꯥꯡ ꯂꯧꯔꯤ꯫ ꯍꯧꯈ꯭ꯔꯕ ꯁꯥꯎꯊꯀꯤ ꯐꯤꯂꯝ ꯕꯥꯍꯨꯕꯂꯤ, ꯃꯒꯙꯤꯔꯥ ꯍꯥꯏꯔꯤꯕ ꯐꯤꯂꯝꯁꯤꯡ ꯑꯁꯤꯗ DOP ꯑꯃ ꯑꯣꯏꯅ ꯊꯧꯗꯥꯡ ꯂꯧꯈ꯭ꯔꯕ ꯃꯤꯁꯛ ꯑꯃꯅꯤ꯫ ꯍꯧꯖꯤꯛ ꯍꯧꯖꯤꯛ ꯃꯤꯁꯇꯔ ꯏꯟꯇꯔꯅꯦꯁꯅꯦꯜ ꯑꯣꯔꯒꯅꯥꯏꯖꯦꯁꯟꯒꯤ ꯃꯦꯅꯦꯖꯤꯡ ꯗꯥꯏꯔꯦꯛꯇꯔ ꯑꯣꯏꯔꯤꯕ ꯂꯨꯀꯥꯅꯟ ꯁꯤꯅꯦꯃꯥ ꯑꯃꯗꯤ ꯑꯥꯔꯠꯀꯤ ꯂꯝꯗ ꯅꯍꯥ ꯑꯣꯏꯔꯤꯉꯩꯗꯒꯤ ꯈꯣꯡꯗꯥꯔꯛꯈꯤꯕ ꯃꯤꯁꯛ ꯑꯃꯅꯤ꯫ ꯂꯨꯀꯥꯅꯟꯅ ꯆꯍꯤ 16ꯇ ꯗꯥꯏꯔꯦꯛꯁꯟ ꯄꯤꯈꯤꯕ ꯃꯅꯤꯄꯨꯔꯤ ꯐꯤꯂꯝ ꯑꯃ ꯃꯅꯤꯄꯨꯔ ꯁ꯭ꯇꯦꯠ ꯒꯣꯚꯔꯟꯃꯦꯟꯠ ꯑꯦꯋꯥꯔꯗ ꯐꯪꯈꯤꯕꯗ ꯅꯠꯇꯅ ꯃꯅꯤꯄꯨꯔꯗ ꯕꯦꯁ꯭ꯠ ꯗꯥꯏꯔꯦꯛꯇꯔꯒꯤ ꯃꯅꯥ ꯂꯧꯈ꯭ꯔꯕꯅꯤ꯫ ꯁꯤꯅꯦꯃꯥ ꯑꯁꯤ ꯍꯤꯟꯗꯤ, ꯑꯁꯥꯃꯤꯁ ꯈꯛꯇ ꯅꯠꯇꯅ ꯇꯥꯃꯤꯜ, ꯇꯦꯂꯨꯒꯨ ꯑꯃꯗꯤ ꯚꯥꯔꯠꯀꯤ ꯑꯇꯣꯞꯄ ꯂꯣꯟ ꯀꯌꯥꯁꯤꯡꯗꯁꯨ ꯗꯕ ꯇꯧꯔꯗꯨꯅ ꯑꯁꯥꯝꯒꯤ ꯂꯝꯗꯝꯗ ꯄꯨꯋꯥꯔꯤꯒꯤ ꯃꯔꯨ ꯑꯣꯏꯕ ꯋꯥꯔꯤ ꯁꯤꯡꯕꯨꯜ ꯑꯁꯤ ꯃꯤꯌꯥꯝ ꯄꯨꯟꯅ ꯈꯪꯍꯟꯅꯕ ꯄꯨꯊꯣꯛꯀꯅꯤ ꯍꯥꯏꯅ ꯐꯣꯡꯗꯣꯔꯛꯂꯤ꯫